ꯍꯜꯂꯣ ꯃꯌꯥꯝ, ꯑꯍꯥꯟꯕꯗ ꯃꯌꯥꯝꯕꯨ ꯈꯨꯔꯨꯝꯖꯔꯤ. ꯉꯁꯤꯒꯤ ꯑꯣꯏꯕ ꯇꯦꯔꯣ ꯀꯥꯔꯗ ꯔꯤꯗꯤꯡ ꯇꯧꯖꯔꯒꯦ ꯃꯌꯥꯝ. ꯑꯗꯨꯗꯤ ꯑꯍꯥꯟꯕꯗ ꯅꯣꯡꯃꯥꯏꯖꯤꯡ ꯅꯨꯃꯤꯠꯇ ꯄꯣꯛꯄ ꯃꯤꯒꯤ ꯇꯧꯖꯔꯒꯦ. ꯉꯁꯤꯒꯤ ꯑꯣꯏꯅ ꯅꯣꯡꯃꯥꯏꯖꯤꯡ ꯅꯨꯃꯤꯠꯇ ꯄꯣꯛꯄ ꯃꯤꯒꯤ ꯉꯁꯤꯒꯤ ꯑꯣꯏꯅ ꯑꯩꯅ ꯊꯕꯛ ꯑꯃ ꯋꯥꯈꯜꯁꯤꯗ ꯇꯧꯒꯦꯅ ꯈꯟꯕ, ꯑꯗꯒꯤ ꯊꯕꯛ ꯑꯃ ꯄꯥꯡꯊꯣꯛꯀꯦ, ꯑꯩ ꯀꯔꯤꯒꯨꯝꯕ ꯑꯃ ꯆꯠꯀꯦ, ꯑꯩ ꯀꯔꯤꯒꯨꯝꯕ ꯑꯃ ꯇꯧꯒꯦꯅ ꯋꯥꯈꯜꯁꯤꯗ ꯈꯟꯕ, ꯑꯗꯨ ꯈꯟꯕꯗꯪ ꯑꯣꯏꯕ, ꯊꯕꯛ ꯑꯣꯏꯅꯗꯤ ꯄꯥꯡꯊꯣꯛꯇꯕ ꯑꯗꯨꯃꯥꯏꯅ ꯑꯣꯏ ꯅꯣꯡꯃꯥꯏꯖꯤꯡ ꯅꯨꯃꯤꯠꯇ ꯄꯣꯛꯄ ꯃꯤꯒꯤ. ꯑꯗꯨꯗꯤ ꯅꯤꯡꯊꯧꯀꯥꯕ ꯅꯨꯃꯤꯠꯇ ꯄꯣꯛꯄ ꯃꯤꯒꯤ ꯑꯃꯨꯛ ꯇꯧꯖꯔꯒꯦ ꯃꯌꯥꯝ. ꯅꯤꯡꯊꯧꯀꯥꯕ ꯅꯨꯃꯤꯠꯇ ꯄꯣꯛꯄ ꯃꯤꯒꯤ ꯉꯁꯤꯒꯤ ꯑꯣꯏꯅ ꯑꯩꯉꯣꯟꯗ ꯑꯐꯕ ꯑꯃ ꯂꯥꯛꯄ, ꯍꯥꯏꯕꯗꯤ ꯄꯩꯁꯥ ꯑꯣꯏꯔꯁꯨ, ꯑꯗꯒꯤ ꯑꯩꯒ ꯈꯪꯅ ꯆꯥꯟꯅꯕ ꯃꯔꯨꯞ ꯃꯄꯥꯡꯁꯤꯡꯅ ꯑꯣꯏꯔꯒꯁꯨ, ꯕꯤꯖꯤꯅꯦꯁ ꯇꯧꯕ ꯃꯤꯁꯤꯡꯒꯤ ꯊꯕꯛ ꯑꯅꯧꯕ ꯑꯃ ꯇꯧꯃꯤꯟꯅꯁꯦ ꯂꯥꯛꯄ. ꯑꯗꯨꯒ ꯑꯩꯅ ꯊꯕꯛ ꯑꯅꯧꯕ ꯑꯃ ꯉꯁꯤ ꯍꯧꯒꯦ ꯍꯥꯏꯔꯒꯁꯨ ꯀꯩꯁꯨ ꯀꯥꯏꯕ ꯂꯩꯇꯦ. ꯑꯗꯒꯤ ꯕꯤꯖꯤꯅꯦꯁ ꯇꯧꯕ ꯃꯤꯁꯤꯡꯒꯤ ꯑꯣꯏꯔꯒꯗꯤ ꯍꯥꯟꯅ ꯊꯣꯛꯏꯕ ꯁꯦꯟꯗꯨꯗꯒꯤ ꯉꯁꯤꯒꯤ ꯑꯣꯏꯅ ꯅꯨꯡꯇꯤꯒꯤ ꯊꯣꯛꯄ ꯃꯤꯒꯤꯗꯤ ꯉꯁꯤꯅ ꯈꯔ ꯍꯦꯟꯅ ꯊꯣꯛꯄ. ꯉꯁꯤꯒꯤ ꯅꯨꯃꯤꯠꯁꯤꯗ ꯑꯗꯨꯝ ꯊꯕꯛ ꯑꯃ ꯇꯧꯕ ꯃꯇꯝꯗ ꯃꯥꯏ ꯄꯥꯛꯄ, ꯇꯧꯔꯨꯕꯗ ꯃꯥꯏ ꯄꯥꯛꯄ ꯑꯗꯨꯃꯥꯏꯅ ꯑꯣꯏ. ꯏꯃꯨꯡ ꯃꯅꯨꯡꯗꯁꯨ ꯑꯗꯨꯝ ꯁꯥꯟꯇꯤ ꯂꯩꯅ ꯑꯗꯨꯝ ꯂꯩꯃꯤꯟꯅꯕ. ꯑꯗꯨꯗꯤ ꯂꯩꯕꯥꯛꯄꯣꯛꯄ ꯅꯨꯃꯤꯠꯇ ꯄꯣꯛꯄ ꯃꯤꯒꯤ ꯑꯃꯨꯛ ꯇꯧꯖꯔꯒꯦ ꯃꯌꯥꯝ. ꯂꯩꯕꯥꯛꯄꯣꯛꯄ ꯅꯨꯃꯤꯠꯇ ꯄꯣꯛꯄ ꯃꯤꯒꯤ ꯑꯩꯉꯣꯟꯗ ꯀꯔꯤꯒꯨꯝꯕ ꯅꯨꯡꯉꯥꯏꯇꯕ ꯊꯧꯗꯣꯛ ꯑꯃ ꯊꯣꯛꯈꯤꯕ, ꯑꯗꯨꯒꯤ ꯊꯧꯗꯣꯛꯁꯤꯗ, ꯍꯥꯏꯕꯗꯤ ꯉꯔꯥꯡ ꯑꯣꯏꯕ ꯌꯥꯏ, ꯅꯍꯥꯟ ꯑꯣꯏꯕ ꯌꯥꯏ, ꯑꯩꯉꯣꯟꯗ ꯀꯔꯤꯒꯨꯝꯕ ꯊꯣꯛꯇ꯭ꯔꯦꯅ ꯈꯜꯂꯁꯨ, ꯑꯩ ꯏꯁꯥꯁꯤꯗ ꯉꯁꯤꯒꯤ ꯑꯣꯏꯅ ꯅꯨꯡꯇꯤꯒꯤ ꯌꯦꯡꯉꯛꯄꯅꯤꯅ ꯑꯩꯉꯣꯟꯗ ꯅꯨꯡꯉꯥꯏꯇꯕ ꯊꯧꯗꯣꯛ ꯑꯃ ꯊꯣꯛꯄ, ꯑꯩꯉꯣꯟꯗ ꯅꯨꯡꯉꯥꯏꯇꯕ ꯊꯧꯗꯣꯛ ꯑꯃ ꯊꯣꯛꯏꯁꯦ, ꯁꯤꯁꯦ ꯑꯩꯅ ꯁꯨꯝ ꯈꯟꯖꯜꯂꯒ ꯂꯩꯕ. ꯑꯗꯨꯅ ꯃꯔꯝ ꯑꯣꯏꯔꯒ ꯏꯁꯥꯁꯦ ꯀꯩꯝꯇ ꯊꯕꯛꯁꯦ ꯇꯧꯅꯤꯡꯕ ꯐꯥꯎꯗꯕ ꯑꯗꯨꯃꯥꯏꯅ ꯑꯣꯏ. ꯂꯩꯕꯥꯛꯄꯣꯛꯄ ꯅꯨꯃꯤꯠꯇ ꯄꯣꯛꯄ ꯃꯤꯒꯤ ꯋꯥꯈꯜ ꯈꯤꯇꯪ ꯅꯨꯡꯉꯥꯏꯇꯕ, ꯃꯃꯥꯡꯗ ꯊꯣꯛꯈꯤꯕ ꯊꯧꯗꯣꯛꯁꯦ ꯉꯁꯤꯁꯦ ꯁꯨꯝ ꯍꯦꯛ ꯅꯤꯡꯁꯤꯡꯉꯛꯄ ꯅꯨꯃꯤꯠ, ꯑꯩꯉꯣꯟꯗ ꯃꯃꯥꯡꯗ ꯅꯨꯡꯉꯥꯏꯇꯕ ꯀꯔꯤꯒꯨꯝꯕ ꯑꯃ ꯊꯧꯗꯣꯛ ꯑꯃ ꯊꯣꯛꯈꯤꯕ, ꯍꯥꯏꯗꯤ ꯄꯩꯁꯥꯒꯤ ꯑꯣꯏꯔꯒꯁꯨ, ꯑꯗꯒꯤ ꯊꯕꯛ ꯏꯪꯈꯥꯡꯒꯤ ꯑꯣꯏꯔꯒꯁꯨ, ꯀꯔꯤꯒꯨꯝꯕ ꯑꯃ ꯊꯣꯛꯈꯤꯕꯁꯦ ꯁꯤꯁꯤꯗ ꯍꯦꯛ ꯅꯤꯡꯁꯤꯡꯉꯛꯑꯒ ꯏꯁꯥꯁꯤꯗ ꯅꯨꯡꯉꯥꯏꯇꯕ ꯋꯥꯈꯜ ꯈꯟꯕ, ꯅꯨꯡꯉꯥꯏꯇꯕ ꯑꯣꯏꯕ ꯑꯗꯨꯃꯥꯏꯅ ꯑꯣꯏ. ꯑꯗꯣ ꯑꯩꯅ ꯉꯁꯤꯒꯤ ꯑꯣꯏꯅ ꯀꯔꯤꯒꯨꯝꯕ ꯑꯩꯉꯣꯟꯗ ꯑꯐꯕ ꯑꯃ ꯂꯥꯛꯑꯦꯅ ꯈꯜꯂꯒꯁꯨ, ꯑꯩꯉꯣꯟꯗ ꯂꯥꯛꯏꯕꯁꯦ ꯁꯤꯁꯦ ꯑꯩꯅ ꯎꯗꯕ, ꯑꯩꯒꯤ ꯅꯨꯡꯉꯥꯏꯇꯕ ꯋꯥꯈꯜꯗꯨꯗ ꯑꯗꯨꯝ ꯈꯟꯖꯜꯂꯒ ꯂꯩꯕ. ꯑꯗꯨꯗꯤ ꯌꯨꯝꯖꯀꯩꯁ ꯅꯨꯃꯤꯠꯇ ꯄꯣꯛꯄ ꯃꯤꯒꯤ ꯑꯃꯨꯛ ꯇꯧꯖꯔꯒꯦ ꯃꯌꯥꯝ. ꯌꯨꯝꯖꯀꯩꯁ ꯅꯨꯃꯤꯠꯇ ꯄꯣꯛꯄ ꯃꯤꯒꯤꯁꯨ ꯑꯩꯅ ꯊꯕꯛ ꯑꯃ ꯇꯧꯒꯦ ꯈꯟꯕꯁꯤꯗ, ꯋꯥꯈꯜꯁꯤꯗ ꯑꯩꯁꯦ ꯇꯧꯁꯤꯔ ꯇꯧꯒꯨꯝꯁꯤꯔ ꯉꯁꯤꯒꯤ ꯅꯨꯃꯤꯠꯁꯦ ꯈꯟꯖꯥꯟꯅꯔꯒ ꯂꯩꯕ. ꯑꯗꯨꯒ ꯑꯩꯅ ꯉꯁꯤꯁꯦ ꯃꯤꯉꯣꯟꯗꯒꯤ ꯄꯩꯁꯥꯒꯨꯝꯕ ꯐꯪꯒꯅꯤꯅ ꯋꯥꯈꯜꯁꯤꯗ ꯈꯜꯂꯒ ꯂꯩꯕꯒꯨꯝꯕ, ꯑꯗꯒꯤ ꯑꯩꯅ ꯊꯕꯛ ꯑꯃ ꯇꯧꯒꯦꯅ ꯈꯟꯕꯁꯤꯗ ꯊꯕꯛꯁꯦ ꯄꯥꯡꯊꯣꯛꯄꯗꯤ ꯉꯝꯗꯕ, ꯈꯟꯕꯗꯪ ꯑꯣꯏꯕ. ꯑꯩ ꯉꯁꯤꯁꯦ ꯃꯤꯉꯣꯟꯗꯒꯤ ꯄꯩꯁꯥ ꯂꯥꯛꯀꯅꯤꯅ ꯋꯥꯈꯜꯁꯤꯗ ꯈꯟꯕ ꯂꯩꯔꯒꯁꯨ, ꯍꯥꯏꯅꯈꯤꯕ ꯂꯩꯔꯒꯁꯨ, ꯌꯨꯝꯖꯀꯩꯁ ꯅꯨꯃꯤꯠꯇ ꯄꯣꯛꯄ ꯃꯤꯒꯤ ꯉꯁꯤꯁꯦ ꯄꯩꯁꯥꯁꯦ ꯐꯪꯗꯕ, ꯑꯩꯅ ꯐꯪꯒꯅꯤ ꯈꯟꯕ ꯄꯣꯠ ꯐꯪꯗꯕ, ꯊꯕꯛ ꯑꯩ ꯁꯤꯃꯗꯤ ꯇꯧꯒꯦꯅ ꯈꯟꯕꯁꯤꯗ ꯋꯥꯈꯜꯁꯤꯗ ꯈꯟꯕꯗꯪ ꯑꯣꯏꯕ, ꯊꯕꯛ ꯑꯣꯏꯅꯗꯤ ꯄꯥꯡꯊꯣꯛꯄꯤꯗꯕ ꯑꯗꯨꯃꯥꯏꯅ ꯑꯣꯏ. ꯑꯗꯨꯗꯤ ꯁꯒꯣꯜꯁꯦꯟ ꯅꯨꯃꯤꯠꯇ ꯄꯣꯛꯄ ꯃꯤꯒꯤ ꯑꯃꯨꯛ ꯇꯧꯖꯔꯒꯦ ꯃꯌꯥꯝ. ꯁꯒꯣꯜꯁꯦꯟ ꯅꯨꯃꯤꯠꯇ ꯄꯣꯛꯄ ꯃꯤꯒꯤꯁꯨ ꯃꯃꯥꯡꯗ ꯑꯩꯉꯣꯟꯗ ꯅꯨꯡꯉꯥꯏꯇꯕ ꯊꯧꯗꯣꯛ ꯑꯃ ꯊꯣꯛꯄ, ꯑꯗꯨꯒꯤ ꯊꯧꯗꯣꯛꯁꯤꯗ ꯋꯥꯈꯜꯁꯤꯗ ꯁꯨꯝ ꯑꯗꯨꯒꯤ ꯋꯥꯈꯜꯁꯤꯗ ꯁꯨꯝ ꯈꯟꯖꯜꯂꯒ ꯂꯩꯕ. ꯑꯗꯨꯅ ꯃꯔꯝ ꯑꯣꯏꯔꯒ ꯏꯁꯥꯁꯤꯗ ꯌꯥꯝꯅ ꯅꯨꯡꯉꯥꯏꯇꯕ, ꯌꯥꯝ ꯊꯤꯅ ꯑꯋꯥꯕ ꯑꯃ ꯑꯣꯏꯕ. ꯉꯁꯤꯒꯤ ꯅꯨꯃꯤꯠꯁꯤꯗ ꯃꯃꯥꯡꯗ ꯑꯩꯉꯣꯟꯗ ꯀꯔꯤꯒꯨꯝꯕ ꯅꯨꯡꯉꯥꯏꯇꯕ ꯊꯧꯗꯣꯛ ꯈꯔ ꯊꯣꯛꯈꯤꯕꯗꯣ, ꯑꯗꯨꯒꯤ ꯋꯥꯈꯜꯁꯤꯗ ꯑꯗꯨꯝ ꯈꯟꯖꯜꯂꯒ ꯂꯩ. ꯑꯗꯨꯅ ꯏꯁꯥꯗ ꯑꯋꯥꯕ ꯍꯥꯏꯕꯗꯨ ꯑꯣꯏ. ꯑꯗꯨ ꯋꯥꯈꯜꯁꯦ ꯁꯨꯝ ꯈꯟꯖꯜꯂ ꯂꯩꯔꯒꯗꯤ ꯏꯁꯥꯗꯁꯨ ꯑꯋꯥꯕ ꯍꯥꯏꯕꯗꯨ ꯑꯣꯏ. ꯑꯗꯨꯗꯨꯅ ꯋꯥꯈꯜ ꯈꯤꯇꯪ ꯆꯥꯎꯊꯣꯛꯄꯤꯌꯣ. ꯑꯩꯅ ꯃꯃꯥꯡꯗ ꯅꯨꯡꯉꯥꯏꯇꯕ ꯊꯧꯗꯣꯛ ꯊꯣꯛꯈꯤꯕꯗꯨ ꯁꯨꯝ ꯈꯟꯖꯜꯂ ꯂꯩꯔꯒꯗꯤ ꯑꯩꯉꯣꯟꯗ ꯍꯛꯆꯥꯡꯗ ꯑꯗꯨꯝ ꯁꯣꯛꯂꯛꯀꯅꯤ.
ꯋꯥꯈꯜ ꯋꯥꯕꯁꯦ ꯈꯤꯇꯪ ꯀꯥꯎꯊꯣꯛꯄ ꯇꯝꯕꯤꯌꯣ ꯑꯗꯨꯒ ꯑꯩꯅ ꯉꯁꯤ ꯊꯕꯛ ꯑꯃ ꯇꯧꯒꯦꯅ ꯈꯜꯂꯒꯁꯨ ꯑꯩꯅ ꯇꯧꯒꯗꯣꯔꯤꯕ ꯊꯕꯛꯁꯦ ꯁꯤꯗꯩꯁꯤꯗ ꯃꯥꯏ ꯄꯥꯛꯄ ꯈꯤꯇꯪ ꯋꯥꯠꯄ ꯑꯗꯨꯃꯥꯏꯅ ꯑꯣꯏ ꯑꯩꯅ ꯁꯤ ꯍꯥꯏꯌꯦꯅ ꯍꯦꯛꯇ ꯀꯩꯅꯣ ꯇꯧꯕꯗꯤ ꯅꯠꯇꯦ ꯃꯌꯥꯝꯒꯤ ꯌꯦꯡꯕꯅꯤꯅ ꯀꯥꯔꯠꯁꯤꯗ ꯇꯥꯔꯛꯄꯒꯤ ꯃꯇꯨꯡ ꯏꯟꯅ ꯍꯥꯏꯖꯕꯅꯤ ꯑꯩꯉꯣꯟꯗ ꯃꯃꯥꯡꯗ ꯅꯨꯡꯉꯥꯏꯇꯕ ꯊꯧꯗꯣꯛ ꯑꯃ ꯊꯣꯛꯈꯤꯕ ꯑꯗꯨꯒ ꯑꯩꯅ ꯉꯁꯤꯒꯤ ꯑꯣꯏꯅ ꯊꯕꯛ ꯑꯃ ꯇꯧꯒꯦ ꯍꯥꯏꯔꯒꯁꯨ ꯑꯩꯉꯣꯟꯗ ꯊꯕꯛꯁꯦ ꯇꯧꯔꯒꯁꯨ khitang nungaitaba ꯑꯗꯨꯃꯥꯏꯅ ꯑꯣꯏ ꯏꯔꯥꯏ ꯅꯨꯃꯤꯠꯇ ꯄꯣꯛꯄ ꯃꯤꯒꯤ ꯑꯃꯨꯛ ꯇꯧꯖꯔꯒꯦ ꯃꯌꯥꯝ ꯑꯗꯨꯗꯤ ꯏꯔꯥꯏ ꯅꯨꯃꯤꯠꯇ ꯄꯣꯛꯄ ꯃꯤꯒꯤꯁꯨ ꯅꯨꯡꯉꯥꯏꯇꯅ ꯑꯗꯨꯝ ꯇꯥꯔꯛꯑꯦ ꯃꯃꯥꯡꯗ ꯑꯩꯉꯣꯟꯗ ꯅꯨꯡꯉꯥꯏꯇꯕ ꯊꯧꯗꯣꯛ ꯈꯔ ꯂꯩꯕꯗꯣ ꯑꯗꯨꯗꯣ ꯂꯣꯏꯅ ꯊꯥꯗꯣꯛꯑꯒ ꯋꯥꯈꯜ ꯁꯥꯟꯇꯤ ꯂꯩꯕ ꯃꯐꯝꯗ ꯆꯠꯅꯤꯡꯕ ꯍꯥꯏꯕꯗꯤ ꯑꯩꯅ ꯊꯕꯛꯁꯦ ꯑꯩꯅ ꯕꯤꯖꯤꯅꯦꯁ ꯇꯧꯕ ꯃꯤꯁꯤꯡꯒꯤ ꯑꯣꯏꯔꯒꯁꯨ ꯑꯩꯅ ꯃꯃꯥꯡꯗ ꯊꯕꯛ ꯇꯧꯈꯤꯕꯁꯤꯡ ꯑꯩꯅ ꯀꯔꯤꯒꯨꯝꯕ ꯑꯃ ꯇꯧꯈꯤꯕꯁꯤꯗ ꯑꯩꯁꯦ ꯗꯥꯎ ꯌꯥꯗ꯭ꯔꯦ ꯃꯥꯏ ꯄꯥꯛꯇ꯭ꯔꯦ ꯑꯗꯨꯒꯤ ꯁꯤꯟꯐꯝꯗꯨꯗ ꯑꯩꯁꯦ ꯃꯥꯏꯊꯤꯔꯦ ꯑꯗꯩ ꯃꯤꯒ ꯊꯕꯛ ꯑꯃ ꯇꯧꯃꯤꯟꯅꯕ ꯑꯣꯏꯔꯒꯁꯨ ꯃꯥꯒ ꯇꯧꯃꯤꯟꯅꯕ ꯊꯕꯛꯁꯤꯗ ꯑꯩꯉꯣꯟꯗ ꯃꯥꯡꯖꯕ ꯑꯗꯨꯃꯥꯏꯅ ꯑꯣꯏꯕ ꯃꯇꯝꯁꯤꯗ ꯑꯗꯨꯒꯤ ꯂꯝꯕꯤ ꯑꯩꯅ ꯇꯧꯔꯤꯕ ꯑꯗꯨꯗꯒꯤ ꯊꯥꯗꯣꯛꯑꯒ ꯑꯅꯧꯕ ꯑꯃ ꯇꯧꯔꯒꯦꯅ ꯑꯗꯨꯃꯥꯏꯅ ꯈꯟꯕ ꯑꯗꯩ ꯏꯃꯨꯡ ꯃꯅꯨꯡꯗ ꯁꯥꯎꯅꯕ ꯅꯨꯡꯉꯥꯏꯇꯕ ꯂꯩꯔꯒꯁꯨ ꯃꯁꯥꯗ ꯈꯤꯇꯪ ꯋꯥꯈꯜ ꯁꯥꯟꯇꯤ ꯄꯥꯝꯃꯛꯄ ꯍꯥꯏꯕꯗꯤ ꯏꯪꯅ ꯆꯤꯛꯅ ꯂꯩꯕ ꯄꯥꯝꯕ ꯑꯗꯨꯃꯥꯏꯅ ꯑꯣꯏ ꯏꯔꯥꯏ ꯅꯨꯃꯤꯠꯇ ꯄꯣꯛꯄ ꯃꯤꯒꯤ ꯑꯗꯨꯗꯤ ꯊꯥꯡꯖ ꯅꯨꯃꯤꯠꯇ ꯄꯣꯛꯄ ꯃꯤꯒꯤ ꯑꯃꯨꯛ ꯇꯧꯖꯔꯒꯦ ꯃꯌꯥꯝ ꯊꯥꯡꯖ ꯅꯨꯃꯤꯠꯇ ꯄꯣꯛꯄ ꯃꯤꯒꯤꯁꯨ ꯑꯗꯨꯝ khitang ꯀꯩꯅꯣ ꯇꯧꯅ ꯇꯥꯔꯛꯑꯦ ꯊꯥꯡꯖ ꯅꯨꯃꯤꯠꯇ ꯄꯣꯛꯄ ꯃꯤꯒꯤꯁꯦ ꯑꯩꯉꯣꯟꯗ ꯉꯁꯤꯒꯤ ꯑꯣꯏꯅ ꯄꯩꯁꯥꯒꯤ ꯑꯋꯥꯕ khitang ꯂꯩꯕ ꯑꯗꯨꯒ ꯑꯩꯅ ꯊꯕꯛ ꯑꯃ ꯇꯧꯒꯦꯅ ꯈꯟꯕꯁꯤꯗꯁꯨ ꯋꯥꯈꯜꯁꯤꯗ ꯑꯩꯅ ꯊꯕꯛꯁꯦ ꯇꯧꯕ ꯃꯇꯝꯗ ꯃꯥꯏ ꯄꯥꯛꯄ khitang ꯋꯥꯠꯄ ꯑꯗꯒꯤ ꯑꯩꯉꯣꯟꯗ ꯀꯔꯤꯒꯨꯝꯕ khara ꯅꯨꯡꯉꯥꯏꯇꯕ ꯃꯃꯥꯡꯗ ꯀꯔꯤꯒꯨꯝꯕ khara ꯅꯨꯡꯉꯥꯏꯇꯕ ꯂꯩꯔꯒꯁꯨ ꯑꯩꯅ ꯅꯨꯡꯉꯥꯏꯇ꯭ꯔꯤꯕꯁꯦ ꯃꯤꯉꯣꯟꯗ ꯍꯥꯏꯗꯣꯛꯇꯕ ꯂꯣꯠꯁꯜꯂꯒ ꯑꯗꯨꯝ ꯂꯩꯕ ꯑꯩꯉꯣꯟꯗ ꯋꯥꯈꯜ khitang ꯅꯨꯡꯉꯥꯏꯇꯕ ꯑꯣꯏ ꯑꯗꯨ ꯊꯥꯡꯖ ꯅꯨꯃꯤꯠꯇ ꯄꯣꯛꯄ ꯃꯤꯒꯤ ꯑꯗꯨꯗꯤ ꯃꯇꯥꯡ ꯁꯤꯗꯩꯁꯤꯗ ꯂꯣꯏꯁꯟꯖꯔꯒꯦ ꯑꯗꯣ ꯋꯥꯈꯜ ꯅꯨꯡꯉꯥꯏꯇꯅ ꯈꯟꯕꯁꯦ ꯋꯥꯈꯜ ꯅꯨꯡꯉꯥꯏꯇꯕ ꯑꯃ ꯈꯜꯂꯦꯅ ꯈꯜꯂꯒꯁꯨ ꯋꯥꯈꯜꯁꯦ ꯁꯨꯝ ꯅꯨꯡꯉꯥꯏꯇꯕ ꯈꯜꯂꯒꯗꯤ ꯏꯁꯥꯗ ꯑꯋꯥꯕ ꯑꯃ ꯑꯣꯏ ꯑꯗꯨꯅ ꯋꯥꯈꯜ khitang ꯅꯨꯡꯉꯥꯏꯅ ꯑꯗꯨꯝ khitang ꯅꯨꯡꯉꯥꯏꯊꯣꯛꯅ ꯍꯧꯈ꯭ꯔꯗꯤ ꯍꯧꯈ꯭ꯔꯦ ꯊꯣꯛꯈ꯭ꯔꯗꯤ ꯊꯣꯛꯈ꯭ꯔꯦꯅ ꯑꯗꯨꯃꯥꯏꯅ ꯑꯗꯨꯝ ꯈꯟꯕꯤꯌꯣ ꯑꯗꯨꯗꯤ ꯉꯁꯤꯒꯤ ꯑꯣꯏꯅ ꯂꯣꯏꯁꯟꯖꯔꯒꯦ ꯑꯔꯣꯏꯕꯗ ꯃꯌꯥꯝ ꯈꯨꯔꯨꯝꯖꯔꯤ